ꯁꯤꯅ ꯍꯪꯒꯥꯝ ꯃꯄꯥꯟ ꯁꯥꯠꯄꯤ ꯍꯪꯒꯥꯝꯅꯤꯀꯣ꯫ ꯁꯤ ꯐꯨꯠꯆꯔꯅꯤ꯫ ꯃꯁꯤ ꯁꯤꯗ ꯃꯄꯨꯟꯗ ꯀꯌꯥ ꯁꯤ ꯍꯪꯒꯥꯝ ꯃꯄꯥꯟ ꯁꯥꯕꯤꯁꯤ? 20ꯂꯣ? 30꯫ 30ꯅꯤ ꯁꯤ꯫ ꯃꯄꯥꯟ ꯁꯥꯕꯤ ꯍꯪꯒꯥꯝ꯫ ꯑꯩꯒꯤ ꯃꯊꯦꯜꯁꯤ ꯃꯌꯥꯝꯁꯤꯗ ꯂꯩꯖꯔꯦ꯫ ꯌꯦꯅꯝ ꯃꯅꯥ ꯕꯣꯔꯥ, ꯃꯔꯣꯏ ꯕꯣꯔꯥ, ꯎꯃꯣꯔꯣꯛ ꯃꯦꯠꯄ, ꯍꯪꯒꯥꯝ ꯆꯝꯐꯨꯠ ꯑꯃ, ꯑꯗꯨꯒ ꯉꯁꯥꯏꯒꯤ ꯑꯩꯈꯣꯏꯒꯤ ꯌꯣꯡꯆꯥꯛ ꯑꯂꯨ ꯑꯃꯗꯤ ꯍꯋꯥꯏ ꯃꯨꯕꯤ ꯏꯔꯣꯝꯕ ꯂꯩꯖꯔꯦ ꯃꯌꯥꯝ꯫ ꯉꯁꯤꯅꯤ, ꯉꯁꯤ ꯅꯣꯡꯃꯒꯤ꯫ ꯑꯗꯨꯒ ꯉꯁꯤꯒꯤ ꯌꯦꯟꯖꯥꯡ ꯃꯊꯦꯜꯁꯤꯅ ꯌꯣꯡꯆꯥꯛ, ꯍꯋꯥꯏ ꯃꯨꯕꯤ ꯑꯃꯗꯤ ꯑꯂꯨ ꯏꯔꯣꯟꯕꯅꯤ꯫ ꯑꯁꯣꯝꯗ ꯀꯥꯝꯕ ꯂꯣꯏꯈ꯭ꯔꯦ ꯌꯣꯡꯆꯥꯛ, ꯍꯋꯥꯏ ꯃꯨꯕꯤ, ꯑꯂꯨꯁꯤꯀꯣ꯫ ꯃꯦꯠꯀꯗꯕꯇ ꯉꯥꯏꯔꯦ꯫ ꯎꯃꯣꯔꯣꯛꯇꯤ ꯂꯩꯔꯦ ꯃꯦꯠꯂꯒꯀꯣ꯫ ꯑꯍꯥꯟꯕ ꯊꯥꯗꯖꯈꯤꯕ ꯃꯔꯣꯏ ꯅꯥꯀꯨꯞꯄꯤ ꯕꯣꯔꯥꯁꯤ ꯑꯃꯗꯤ ꯃꯨꯜꯂꯦ, ꯈꯔ ꯑꯃ ꯋꯥꯠꯂꯤ꯫ ꯌꯥꯝ ꯌꯥꯝꯗꯦ, ꯑꯗꯨꯅꯅꯤ ꯊꯥꯎ ꯌꯥꯝꯗ꯭ꯔꯤꯁꯦ꯫ ꯏꯔꯣꯟꯒꯗꯕ ꯃꯆꯜꯁꯤꯡ ꯁꯤꯗ ꯂꯩꯖꯔꯦ ꯃꯌꯥꯝ: ꯌꯣꯡꯆꯥꯛ, ꯑꯂꯨ ꯑꯃꯗꯤ ꯍꯋꯥꯏ ꯃꯨꯕꯤ꯫ ꯌꯣꯡꯆꯥꯛꯀ ꯍꯋꯥꯏ ꯃꯨꯕꯤꯒꯁꯤ ꯌꯨꯝꯗꯒꯤ ꯄꯨꯖꯔꯛꯄꯅꯤ꯫ ꯈꯔ ꯂꯩꯔꯤꯀꯣ, ꯑꯗꯨꯕꯨ ꯂꯣꯏꯁꯤꯜꯂꯛꯑꯅꯤ꯫ ꯁꯤꯅꯤ ꯉꯁꯤ ꯏꯔꯣꯟꯗꯧꯔꯤꯁꯤ꯫ ꯏꯔꯣꯟꯕꯗ ꯍꯥꯞꯀꯗꯕ ꯃꯆꯜꯁꯤꯡꯁꯤ ꯂꯩꯔꯦ ꯃꯌꯥꯝ: ꯇꯣꯛꯅꯤꯡꯈꯣꯛ, ꯃꯔꯣꯏ ꯃꯅꯥ ꯑꯃꯗꯤ ꯐꯗꯤꯒꯣꯝ꯫ ꯑꯩꯈꯣꯏ ꯏꯔꯣꯟꯕꯁꯤ ꯀꯟꯅ ꯃꯦꯠꯈꯥꯏꯕꯤꯔꯤ꯫ ꯄꯨꯝꯇꯣꯏ ꯇꯣꯏꯔꯦ꯫ ꯖꯒꯥꯁꯤ ꯌꯥꯝ ꯄꯤꯛꯏꯅꯦ, ꯌꯥꯗꯦꯅꯦ꯫ ꯑꯗꯨꯅ ꯚꯤꯗꯤꯑꯣ ꯅꯝꯕꯁꯤ ꯐꯔꯛ ꯇꯥꯏꯀꯣ꯫ ꯎꯃꯣꯔꯣꯛ ꯍꯥꯞꯆꯤꯟꯈ꯭ꯔꯦ ꯃꯌꯥꯝ꯫ ꯌꯥꯝ ꯁꯥꯒꯗꯕ ꯃꯥꯟꯗꯦꯗ꯫ ꯃꯔꯣꯏ ꯃꯅꯥ, ꯇꯣꯛꯅꯤꯡꯈꯣꯛ꯫ ꯃꯁꯤꯅꯤ ꯌꯣꯡꯆꯥꯛ, ꯑꯂꯨ ꯑꯃꯗꯤ ꯍꯋꯥꯏ ꯃꯨꯕꯤ ꯏꯔꯣꯟꯕ꯫ ꯀꯩꯅꯣ ꯍꯪꯒꯥꯝ ꯐꯨꯠꯀꯦꯅ ꯇꯧꯕꯅꯤ, ꯐꯨꯠꯇ꯭ꯔꯕꯣ? ꯍꯥ, ꯑꯣꯖꯥ? ꯃꯔꯣꯏꯁꯤ ꯂꯥꯁꯇ ꯍꯥꯞꯀꯗꯕꯅꯤꯅ ꯄꯪꯍꯥꯞꯇ ꯍꯥꯞꯆꯤꯟꯈ꯭ꯔꯦꯅꯦ꯫ ꯀꯥꯏꯗꯦ, ꯀꯥꯏꯗꯦ꯫ ꯑꯅꯧ ꯑꯅꯧꯕ ꯃꯈꯜ ꯇ꯭ꯔꯥꯏ ꯇꯧꯒꯗꯕꯅꯤ ꯀꯩꯅꯣ꯫ ꯌꯥꯝꯅ ꯍꯥꯎꯗꯧ ꯃꯥꯜꯂꯦ ꯃꯍꯥꯎꯁꯦ, ꯃꯑꯣꯡꯁꯤ ꯎꯕꯗ꯫ ꯑꯗꯨꯒ ꯍꯣꯔꯦꯟ ꯆꯥꯔꯒ ꯍꯥꯎꯁꯥ ꯁꯥꯕꯒꯤ ꯐꯤꯕꯝꯗ ꯑꯗꯨꯃꯥꯏꯅ ꯇꯧꯍꯜꯂꯣꯏꯁꯤꯀꯣ꯫ ꯍꯥꯎꯔꯒ ꯁꯥꯕꯗꯣ ꯍꯥꯎꯁꯥ ꯁꯥꯕ ꯀꯧꯏꯗ꯫ ꯁꯥꯌꯥ ꯂꯩꯕ꯭ꯔꯣ? ꯔꯥꯎꯟ ꯂꯣꯏꯈ꯭ꯔꯦ꯫ ꯁꯦꯀꯦꯟ ꯔꯥꯎꯟꯒꯤ ꯑꯃꯨꯛ ꯊꯥꯗꯖꯕ ꯍꯧꯖꯔꯦ꯫ ꯍꯥꯞꯄꯤꯌꯨ, ꯍꯥꯞꯄꯤꯌꯨ, ꯑꯍꯥꯡ ꯑꯍꯥꯡꯕꯁꯤꯡꯗꯣ꯫ ꯑꯣꯀꯦ꯫ ꯅꯠꯇ꯭ꯔꯗꯤ ꯌꯥꯔꯣꯏ, ꯂꯣꯏꯅ ꯂꯩꯔꯝꯗ꯭ꯔꯦ ꯈꯥꯡ꯫ ꯑꯅꯤꯁꯨꯕ ꯔꯥꯎꯟꯒꯤ ꯕꯣꯔꯥ ꯑꯣꯟꯊꯣꯛꯆꯔꯦꯀꯣ꯫ ꯊꯥꯎ ꯈꯔ ꯋꯥꯠꯀꯅꯦꯅ ꯍꯥꯏꯕꯤꯔꯛꯏ꯫ ꯂꯧꯊꯣꯛꯄꯤꯔꯣ, ꯌꯥꯔꯦ, ꯀꯥꯔꯦ꯫ ꯍꯥꯞꯄꯤꯔꯣ, ꯍꯥꯞꯄꯤꯔꯣ ꯁꯤꯗ꯫ ꯑꯣꯀꯦ꯫ ꯑꯣꯀꯦ꯫ ꯑꯍꯨꯝꯁꯨꯕ ꯔꯥꯎꯟ ꯑꯃꯨꯛ ꯂꯥꯛꯆꯔꯦ꯫ ꯃꯔꯣꯏ ꯅꯥꯀꯨꯞꯄꯤꯁꯤꯅ ꯍꯥꯟꯅ ꯂꯣꯏꯊꯣꯛꯄ ꯇꯥꯔꯒꯗꯤꯀꯣ, ꯕꯦꯁꯣꯟ ꯂꯦꯝꯃꯒꯗꯤ ꯇꯤꯜꯍꯧ ꯈꯔ ꯍꯥꯞꯆꯒꯅꯤ꯫ ꯑꯗꯨꯕꯨ ꯈꯪꯗꯦ꯫ ꯑꯍꯨꯝꯁꯨꯕ ꯔꯥꯎꯟꯒꯤ ꯕꯣꯔꯥ ꯑꯃꯨꯛ ꯑꯣꯟꯊꯣꯛꯆꯔꯦ꯫ ꯕꯦꯁꯟꯗꯤ ꯂꯣꯏꯁꯤꯜꯂꯛꯀꯗꯧꯔꯦ꯫ ꯁꯨꯕ ꯔꯥꯎꯟ ꯍꯥꯏꯇꯥꯔꯦ, ꯑꯔꯣꯏꯕ ꯔꯥꯎꯟ ꯇꯥꯔꯦꯕ, ꯇꯥꯔꯗꯣꯏ ꯑꯔꯣꯏꯕ ꯔꯥꯎꯟ꯫ ꯌꯥꯝ ꯊꯥꯅ ꯊꯥꯅ ꯍꯥꯞꯄ꯭ꯔꯣ? ꯂꯣꯏꯁꯤꯜꯂꯛꯀꯗꯧꯔꯦ ꯃꯌꯥꯝ꯫ ꯆꯅꯝ ꯃꯅꯥꯒꯤ ꯃꯇꯝ ꯂꯣꯏꯈ꯭ꯔꯦ, ꯍꯧꯖꯤꯛ ꯇꯤꯜꯍꯧꯒꯤ ꯑꯃꯨꯛ ꯂꯥꯛꯑꯦ꯫ ꯁꯤꯗꯤ ꯇꯤꯜꯍꯧ ꯇꯥꯎꯕ ꯑꯣꯏꯅ ꯊꯣꯡꯉꯦ, ꯅꯪꯁꯦ ꯕꯦꯁꯣꯟ ꯌꯥꯎꯗ꯭ꯔꯦ꯫ ꯕꯦꯁꯣꯟ ꯂꯣꯏꯔꯦ꯫ ꯇꯤꯜꯍꯧ ꯉꯧꯔ ꯆꯥꯕ ꯐꯤꯕꯝꯗ ꯂꯥꯛꯀꯗꯧꯔꯦꯗ ꯁꯤꯗꯤ꯫ ꯂꯣꯏꯔꯦ, ꯂꯣꯏꯔꯦ꯫ ꯃꯇꯥꯡꯁꯤꯗ ꯉꯁꯤꯒꯤ ꯕꯣꯔꯥ ꯍꯧꯕꯒꯤ ꯊꯧꯔꯝ ꯂꯣꯏꯁꯤꯟꯖꯔꯦ ꯃꯌꯥꯝ꯫ ꯀꯥꯏꯅꯅꯕ ꯌꯥꯊꯪ ꯅꯤꯖꯔꯤ, ꯄꯤꯅꯕꯤꯔꯁꯤ꯫ ꯁꯤꯅ ꯍꯪꯒꯥꯝ ꯃꯄꯥꯟ ꯁꯥꯠꯄꯤ ꯍꯪꯒꯥꯝꯅꯤꯀꯣ꯫ ꯁꯤ ꯐꯨꯠꯆꯔꯅꯤ꯫ ꯑꯗꯨꯒ ꯉꯁꯤ ꯅꯣꯡꯃꯩ ꯃꯊꯦꯜꯁꯤ ꯁ꯭ꯋꯥꯏꯗ ꯂꯣꯏꯁꯤꯟꯖꯔꯦ ꯃꯌꯥꯝ ꯀꯣ꯫ ꯃꯁꯤꯁꯤꯗ ꯃꯄꯨꯟꯗ ꯀꯌꯥ ꯁꯤ ꯍꯪꯒꯥꯝ ꯃꯄꯥꯟ ꯁꯥꯕꯤꯁꯤ? 20ꯂꯣ? 30꯫ 30ꯅꯦ ꯁꯤ꯫ ꯃꯄꯥꯟ ꯁꯥꯕꯤ ꯍꯪꯒꯥꯝ꯫ ꯁꯤꯒꯤ ꯃꯊꯦꯜꯁꯤ ꯃꯌꯥꯝꯁꯤꯗ ꯂꯩꯖꯔꯦ꯫ ꯌꯦꯅꯝ ꯃꯅꯥ ꯕꯣꯔꯥ, ꯃꯔꯣꯏ ꯕꯣꯔꯥ, ꯎ ꯃꯣꯔꯣꯛ ꯃꯦꯠꯄ, ꯍꯪꯒꯥꯝ ꯆꯝꯐꯨꯠ ꯑꯃ, ꯑꯗꯨꯒ ꯉꯁꯥꯏꯒꯤ ꯑꯩꯈꯣꯏꯒꯤ ꯌꯣꯡꯆꯥꯛ ꯑꯂꯨ ꯑꯃꯗꯤ ꯍꯋꯥꯏ ꯃꯨꯕꯤ ꯏꯔꯣꯝꯕ ꯂꯩꯖꯔꯦ ꯃꯌꯥꯝ꯫ ꯉꯁꯤꯅꯤ, ꯉꯁꯤ ꯅꯣꯡꯃꯒꯤ꯫